ꯃꯌꯥꯝ ꯄꯨꯝꯅꯃꯛꯄꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯧ ꯑꯐꯥꯎꯕꯤ, ꯑꯗꯨꯒ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥ꯫ ꯂꯩꯀꯥꯏ ꯑꯁꯤꯗ ꯃꯍꯥꯛ ꯃꯤꯅꯧꯅꯤ, ꯑꯗꯨꯕꯨ ꯃꯍꯥꯛꯀꯤ ꯁꯥꯖꯠ ꯂꯤꯆꯠ ꯑꯁꯤꯗꯤ ꯀꯔꯤꯗꯕꯨ ꯍꯥꯏꯔꯨꯅꯤ꯫ ꯂꯩꯀꯥꯏ ꯑꯁꯤꯗ ꯂꯩꯕ ꯑꯍꯜ ꯑꯃꯒꯁꯨ ꯍꯦꯛꯇ ꯑꯣꯟꯁꯤꯟꯅꯗꯨꯅ ꯈꯠꯅꯕ ꯉꯝꯃꯤ꯫ ꯃꯃꯤꯡꯗꯅ ꯑꯌꯤꯡꯕꯤ, ꯑꯗꯨꯒ ꯃꯍꯥꯛꯅ ꯇꯧꯊꯣꯔꯛꯄ ꯊꯕꯛꯅ ꯏꯪꯗꯕ꯫ ꯈꯨꯜ ꯂꯩꯀꯥꯏ ꯑꯁꯤꯗ ꯃꯍꯥꯛꯅ ꯂꯨꯍꯣꯡꯂꯛꯇꯨꯅ ꯂꯩꯔꯛꯄꯁꯤ ꯆꯍꯤ ꯑꯃ ꯍꯦꯟꯖꯤꯟꯈ꯭ꯔꯦ꯫ ꯂꯝꯕꯤ ꯁꯣꯔꯣꯛ ꯑꯗꯨꯗ ꯑꯌꯤꯡꯕꯤ ꯑꯔꯨꯕꯤꯒ ꯀꯟꯅ ꯂꯥꯎꯅꯗꯨꯅ ꯈꯠꯅꯔꯤ꯫ ꯃꯥꯅ ꯍꯥꯏ, "ꯍꯣ ꯆꯠꯅꯤꯡꯂꯤ ꯆꯠꯀꯅꯤ, ꯆꯠꯅꯤꯡꯂꯤ ꯇꯣꯛꯀꯅꯤ, ꯍꯣ ꯀꯨꯁꯤꯅꯤ ꯀꯨꯁꯤ꯫ ꯑꯩꯅ ꯇꯧꯕ ꯊꯕꯛ ꯈꯨꯗꯤꯡꯃꯛꯇ ꯌꯦꯡꯁꯤꯟꯕꯤꯔꯤꯕ ꯅꯪꯕꯨ ꯑꯩꯒꯤ ꯑꯎꯟ ꯃꯤ ꯅꯥꯏꯔꯦꯍꯦ꯫ ꯁꯨꯅꯤꯡꯉꯥꯏ ꯅꯊꯧꯕꯨ ꯂꯩꯇꯕ꯭ꯔꯥ ꯀꯔꯤꯅꯣ?" ꯑꯔꯨꯕꯤꯅ ꯑꯃꯨꯛ ꯍꯥꯏ, "ꯍꯣꯏ ꯑꯩꯈꯣꯏꯗꯤꯅꯦ ꯅꯪꯗꯧꯅ ꯃꯧ ꯑꯐꯥꯎꯕꯤꯗꯤ ꯑꯣꯏꯗ꯭ꯔꯕꯗꯣ꯫ ꯉꯔꯥꯡꯗ ꯂꯥꯛꯇ ꯉꯥꯏ, ꯑꯗꯨꯒ ꯅꯪꯅ ꯑꯁꯤ ꯌꯧꯅ ꯉꯝꯕ꯫ ꯍꯦ ꯏꯀꯥꯏꯗꯕꯤ, ꯅꯃꯥꯏ ꯄꯥꯜꯂꯤꯗꯣ ꯏꯀꯥꯏꯕ ꯀꯩꯁꯨ ꯈꯪꯗꯦꯅꯦ꯫ ꯏꯀꯥꯏꯔꯣꯏꯅ ꯏꯀꯥꯏꯗ꯭ꯔꯤꯕ, ꯏꯀꯥꯏꯔꯣꯏꯅꯅꯦ ꯑꯩꯈꯣꯏꯗꯤ ꯏꯀꯥꯏꯗ꯭ꯔꯤꯕ꯫ ꯃꯁꯤꯗ ꯅꯪꯒꯤ ꯅꯊꯧ ꯀꯔꯤ ꯂꯩꯒꯦ? ꯅꯊꯧ ꯂꯩꯇꯦ꯫ ꯑꯩꯒꯤ ꯈꯣꯡꯊꯥꯡ ꯈꯨꯗꯤꯡꯗ ꯅꯪ ꯌꯦꯡꯁꯤꯟꯕꯒꯤ ꯃꯊꯧꯁꯨ ꯇꯥꯗꯦ꯫ ꯍꯣꯏ ꯌꯦꯡꯖꯅꯤꯡꯗꯦ ꯌꯦꯡꯖꯅꯤꯡꯗꯦ, ꯅꯪꯅ ꯀꯔꯤ ꯑꯣꯏꯗꯨꯅ ꯅꯪꯕꯨ ꯑꯩ ꯌꯦꯡꯁꯤꯟꯗꯣꯏꯕ? ꯍꯣꯏ ꯏꯕꯦꯝꯃ, ꯑꯩꯈꯣꯏꯅꯦ ꯊꯕꯛ ꯌꯥꯝꯅ ꯆꯤꯟꯖꯕ ꯖꯥꯠ꯫ ꯁ꯭ꯋꯥꯏꯗꯒ ꯀꯨꯏꯅ ꯂꯩꯕꯤꯔꯅꯨ, ꯆꯠꯄꯤꯈ꯭ꯔꯣ꯫ ꯅꯁꯛ ꯁꯛꯇꯥꯗꯣ ꯌꯦꯡꯖꯅꯤꯡꯗꯦ꯫ ꯍꯥ ꯑꯩꯒꯤ ꯁꯛ ꯐꯖꯕꯁꯤꯗ ꯅꯪꯒꯤꯁꯦ ꯀꯂꯩꯕ ꯀꯥꯏꯅ ꯍꯥꯏꯕꯗꯨꯔꯅꯦ? ꯍꯣ ꯄꯥꯝꯂꯕꯁꯨꯅꯦ ꯅꯄꯨꯟꯁꯤꯗꯨꯗꯗꯤ ꯈꯛ ꯐꯪꯂꯔꯣꯏꯌꯦ꯫ ꯃꯤꯔꯦꯝ ꯅꯪꯒ ꯂꯥꯎꯅꯔꯤꯉꯩ ꯃꯇꯝꯁꯦ ꯊꯦꯡꯕꯨ ꯊꯦꯡꯈ꯭ꯔꯦ꯫ ꯍꯣ ꯃꯤꯔꯦꯝ ꯍꯥꯏꯗꯨꯗꯤꯅꯦ ꯅꯪꯅꯦ, ꯅꯪ ꯅꯣꯡ ꯍꯦꯛ ꯉꯥꯟꯕꯗꯒꯤ ꯅꯨꯃꯤꯠꯅ ꯇꯥꯕ ꯐꯥꯎꯕ ꯅꯌꯨꯝꯗ ꯂꯩꯇ ꯃꯈꯩ ꯂꯝꯕꯤ ꯂꯝꯖꯥꯎꯁꯤꯗ ꯀꯣꯏꯆꯠ ꯆꯠꯇꯨꯅꯕꯨ ꯂꯩꯕ ꯉꯝꯃꯤꯅꯦ꯫ ꯏꯃꯥ ꯏꯕꯦꯝꯃ, ꯆꯠꯀꯦ ꯌꯥꯎꯅ ꯆꯠꯂꯤꯕꯅꯤ꯫ ꯑꯩꯅ ꯂꯝꯕꯤꯁꯤꯗ ꯅꯨꯃꯤꯠ ꯆꯨꯞꯄ ꯑꯃ ꯆꯠꯄꯗ ꯅꯪꯉꯣꯟꯗ ꯆꯤꯛꯂꯕ꯭ꯔꯣ? ꯍꯣ ꯆꯤꯛꯂꯛꯇꯤꯌꯦ, ꯑꯗꯨꯗꯅꯦ ꯃꯤꯠꯁꯤ ꯌꯥꯝ ꯅꯥꯔꯕ꯫ ꯅꯁꯛ ꯑꯗꯨꯅ ꯈꯔ ꯐꯖꯗꯅ ꯌꯦꯡꯅꯤꯡꯉꯦ ꯍꯥꯏꯕꯁꯨ ꯅꯠꯇꯦꯗꯣ꯫ ꯍꯣꯏ ꯌꯥꯝ ꯌꯦꯡꯖꯅꯤꯡꯗꯕꯅ ꯁꯦ ꯅꯪ ꯎꯅꯤ ꯈꯟꯕꯗ ꯂꯩꯀꯥꯏꯒꯤ ꯃꯤꯑꯣꯏ ꯄꯨꯝꯅꯃꯛꯁꯦ ꯊꯣꯡꯒꯥꯜ ꯐꯥꯎꯕ ꯊꯣꯛꯄ ꯇꯟꯅꯔꯕꯅꯤ ꯏꯕꯦꯝꯃ꯫ ꯑꯌꯣ, ꯐꯔꯦ ꯀꯩꯅꯣꯗꯨꯅ ꯂꯩꯀꯥꯏꯁꯤꯗ ꯀꯅꯥꯝꯇ ꯍꯦꯛ ꯊꯣꯛꯄꯤꯔꯛꯀꯅꯨꯅꯅꯦ ꯈꯔ ꯍꯥꯏꯌꯨ꯫ ꯍꯩ ꯑꯐꯥꯎꯕꯤ, ꯅꯄꯥꯝꯗ ꯂꯩꯔꯤꯉꯩ ꯃꯇꯝꯗꯗꯤ ꯅꯃꯥ ꯅꯄꯥꯅ ꯃꯧ ꯑꯃ ꯑꯣꯏꯔꯕ ꯃꯇꯝꯗ ꯀꯔꯝꯕ ꯁꯥꯖꯠ ꯆꯠꯀꯅꯤ ꯍꯥꯏꯕꯗꯤ ꯇꯥꯛꯄꯤꯔꯛꯇ꯭ꯔꯕꯅꯤꯅ ꯍꯧꯖꯤꯛꯇꯤ ꯅꯌꯨꯝ ꯄꯥꯟꯕ ꯃꯇꯝ ꯑꯁꯤꯗ ꯌꯥꯝ ꯐꯖꯔꯦꯅꯦ, ꯐꯖꯔꯦꯕ꯫ ꯍꯣꯏ ꯏꯕꯦꯝꯃ, ꯌꯨꯝꯒꯤ ꯃꯧ ꯑꯃ ꯑꯣꯏꯕ ꯍꯥꯏꯕꯁꯦ ꯌꯥꯝ ꯂꯨꯕꯅꯤ꯫ ꯅꯪꯅ ꯍꯧꯖꯤꯛ ꯑꯣꯏꯔꯤꯕ ꯐꯤꯕꯝꯗꯨꯅ ꯌꯨꯝꯒꯤ ꯃꯧ ꯑꯃ ꯑꯣꯏꯕ ꯌꯥꯒꯗꯕ ꯅꯠꯇꯦ꯫ ꯅꯅꯦꯝ ꯅꯀꯨꯕꯨ ꯅꯨꯡꯁꯤꯕ ꯃꯁꯛ ꯈꯪꯗꯕ꯫ ꯑꯩꯗꯤ ꯅꯍꯥꯟꯈꯩꯕꯨ ꯈꯪꯗꯦ, ꯅꯪꯗꯤ ꯑꯩꯒꯤ ꯃꯔꯝꯗ ꯌꯥꯝ ꯀꯨꯞꯅ ꯊꯤꯖꯤꯜꯂꯝꯂꯤꯕ ꯑꯣꯏꯔꯦ꯫ ꯍꯣꯏ ꯏꯕꯦꯝꯃ, ꯁꯦꯜꯕꯨ ꯐꯪꯕꯔꯣ ꯅꯪꯅ ꯑꯩꯒꯤ ꯃꯔꯝꯗꯒ ꯊꯤꯖꯤꯜꯂꯤꯕꯗꯨꯕꯣ? ꯅꯪꯁꯦ ꯀꯥꯟꯅꯗꯕꯗ ꯊꯧ ꯌꯥꯝ ꯊꯤꯌꯦꯕꯣ꯫ ꯅꯊꯧ ꯌꯥꯝ ꯂꯩꯇ꯭ꯔꯕ ꯃꯤ ꯃꯥꯜꯂꯤ꯫ ꯃꯤꯅ ꯍꯥꯏꯔꯤꯁꯦ ꯀꯔꯤ ꯂꯩꯒꯦ ꯍꯥꯏꯅꯗꯤ ꯃꯀꯣꯛꯁꯤꯗ ꯈꯟꯗꯦꯅꯦ꯫ ꯃꯀꯣꯛ ꯑꯁꯤꯅ ꯁꯟꯊꯤ ꯍꯥꯜꯂꯕꯅꯤꯅ ꯑꯐꯕ ꯀꯔꯤꯅꯣ ꯍꯥꯏꯕꯁꯦ ꯃꯆꯤꯠ ꯑꯝꯇ ꯅꯍꯥꯛ ꯈꯟꯕ ꯉꯝꯗ꯭ꯔꯦꯕ꯫ ꯀꯥꯟꯅꯔꯣꯏ ꯏꯕꯦꯝꯃ, ꯅꯪꯒꯤ ꯂꯝꯆꯠ ꯑꯗꯨꯅꯗꯤ ꯅꯄꯥꯝꯗ ꯊꯨꯅ ꯌꯧꯕ ꯁꯣꯏꯔꯣꯏ꯫ ꯆꯦꯛꯁꯤꯜꯂꯨꯀꯣ, ꯆꯦꯛꯁꯤꯜꯂꯨ ꯍꯥꯏꯔꯤꯁꯤꯅꯤ꯫ ꯍꯦ, ꯅꯪꯒꯤꯁꯦ ꯑꯩꯕꯨ ꯇꯁꯦꯡꯅ ꯎꯁꯤꯠꯇ꯭ꯔꯤꯕ ꯍꯥꯏꯗꯨꯔꯥ? ꯅꯁꯝꯗꯣ ꯈꯨꯗꯥꯡ ꯌꯦꯠꯇꯨꯅ ꯍꯥꯏꯌꯨ ꯍꯥꯏꯕ꯭ꯔꯣ? ꯃꯁꯤꯗ ꯑꯔꯨꯕꯤꯅ ꯃꯃꯤꯠ ꯑꯗꯨ ꯐꯥꯛꯁꯤꯟꯗꯨꯅ ꯑꯁꯨꯝꯅ ꯍꯥꯏ, "ꯍꯣ ꯅꯪꯒ ꯈꯟꯅꯕ ꯁꯪꯖꯗ꯭ꯔꯕꯗꯣ ꯃꯧ ꯑꯐꯥꯎꯕꯤ ꯍꯥꯏꯁꯤꯅꯤ꯫ ꯀꯤꯕꯨ ꯀꯤꯖꯩꯅꯦ꯫ ꯍꯦ ꯃꯧ ꯑꯐꯥꯎꯕꯤ!" ꯑꯁꯨꯝꯅ ꯍꯥꯏꯔꯝꯗꯨꯅ ꯃꯍꯥꯛ ꯃꯌꯨꯝ ꯇꯝꯅ ꯆꯪꯈꯤꯔꯝꯃꯤ꯫ ꯑꯌꯤꯡꯕꯤ ꯃꯈꯣꯏꯗꯧ ꯑꯗꯨ ꯁꯥꯎꯒꯠꯅ ꯂꯩꯍꯧꯏ꯫ ꯃꯁꯤ ꯈꯣꯏꯗꯧꯁꯦ ꯌꯥꯝ ꯁꯥꯎꯅꯤꯡꯉꯤꯗ ꯇꯧꯔꯤꯁꯦ꯫ ꯑꯩ ꯇꯥꯟꯅꯔꯒ ꯃꯁꯝꯁꯦ ꯍꯦꯛ ꯐꯣꯏꯔꯨꯅꯤꯀꯣ ꯃꯁꯦ꯫ ꯁꯥꯎꯅꯤꯡꯅ ꯃꯍꯥꯛ ꯃꯃꯥꯏ ꯂꯩꯗꯨꯅ ꯃꯌꯨꯝ ꯇꯝꯅ ꯆꯠꯂꯤ꯫ ꯃꯆꯤꯜ ꯑꯗꯨꯗꯅ ꯃꯨꯔꯨꯝꯁꯨ ꯃꯌꯥꯝ ꯑꯃ ꯁꯣꯜꯂꯤ꯫ ꯃꯤ ꯌꯥꯝ ꯎꯁꯤꯠꯇꯦ ꯍꯥꯏꯋꯥꯅꯤ꯫ ꯑꯩꯅ ꯂꯩꯀꯥꯏ ꯀꯣꯏꯔꯒ ꯃꯉꯣꯟꯗ ꯆꯤꯛꯄ꯭ꯔꯕ? ꯑꯁꯨꯝ ꯆꯠꯄꯅ ꯃꯌꯨꯝ ꯌꯧꯔꯦ꯫ ꯉꯁꯥꯏ ꯃꯈꯩ ꯀꯣꯏꯆꯠ ꯆꯠꯂꯨꯕꯒꯤ ꯃꯁꯥꯗꯨꯁꯨ ꯋꯥꯔꯦ꯫ ꯃꯕꯨꯛ ꯑꯗꯨꯁꯨ ꯂꯥꯝꯂꯤ꯫ ꯃꯊꯟꯇ ꯍꯥꯏꯖꯩ, "ꯋꯥꯁꯨ ꯋꯥꯔꯦ ꯇꯧꯔꯤꯁꯦ꯫ ꯆꯥꯛꯁꯤꯁꯨ ꯌꯥꯝ ꯂꯥꯝꯃꯤꯕ ꯇꯧꯔꯤꯁꯦ꯫ ꯑꯩꯕꯨ ꯉꯁꯥꯏ ꯆꯥꯛ ꯈꯔ ꯈꯥꯛꯂꯝꯕꯗꯣ ꯑꯗꯨ ꯑꯣꯏꯅ ꯍꯦꯛꯇ ꯆꯔꯥ ꯈꯔ ꯋꯥꯟꯁꯤꯜꯂꯒꯦ, ꯑꯗꯨꯒ ꯉꯥꯏꯍꯥꯛ ꯇꯨꯝꯅꯕ꯫ ꯑꯁꯤꯅ ꯐꯒꯅꯤ." ꯑꯁꯤ ꯈꯜꯂꯗꯨꯅ ꯃꯍꯥꯛ ꯆꯥꯛꯈꯨꯝꯗ ꯆꯪꯉꯤ꯫ ꯁꯥꯃꯨꯛꯇ ꯊꯥꯡꯒꯠꯇꯨꯅ ꯊꯝꯂꯝꯕ ꯆꯥꯛꯇꯨ ꯌꯦꯡꯂꯨꯕꯗ ꯂꯩꯔꯝꯗ꯭ꯔꯦ꯫ ꯃꯗꯨꯗ ꯑꯌꯤꯡꯕꯤ ꯁꯣꯔ ꯃꯄꯤ ꯑꯃ ꯍꯣꯟꯗꯨꯅ, ꯑꯩꯅ ꯉꯁꯥꯏ ꯁꯤꯗ ꯎꯞꯇꯨꯅ ꯊꯝꯂꯝꯕ ꯆꯥꯛꯇꯨ ꯂꯩꯔꯝꯗ꯭ꯔꯦꯅꯦ꯫ ꯀꯝꯗꯧꯔꯤꯕꯁꯤꯗꯤ? ꯀꯅꯥꯅ ꯆꯥꯈ꯭ꯔꯕꯖꯥꯠꯅꯣ? ꯑꯩꯅꯗꯤ ꯍꯧꯖꯤꯛ ꯆꯥꯒꯦꯅ ꯇꯧꯔꯒ ꯑꯩ ꯈꯣꯏꯗꯧꯁꯤ ꯍꯦꯟꯅꯅꯦ ꯌꯥꯝ ꯁꯥꯎꯒꯠꯂꯛꯏꯗ꯫ ꯑꯩ ꯆꯥꯛ ꯈꯖꯤꯛꯇ ꯆꯥꯔꯒ ꯍꯦꯛꯇ ꯇꯨꯝꯒꯦꯅ ꯇꯧꯕꯅꯦꯕꯁꯦ꯫ ꯆꯥꯛꯅ ꯆꯥꯛ ꯂꯥꯝꯕꯅꯦ꯫ ꯑꯩꯀꯣ
Mahak yamna sauningna mapan tamna thuna thoi sangoida phak ama thaduna hiptun leiriba manibu tanda mongda mahakna hai Ima ho ima samuktu uptuna thamlama saktu kanana sai aina hauji sagen yengmuda leiramche aidi yaro haisini ai hauji sa yam lamni bani simasi aina ise kishu tasin de ho ima asi haiduna sumanga tu kumthaduna manemgi manak tamna sali lei mahal uiron tumthabada ngairi bani ayingbina manemdu muna yengduna is kaya du ngaina tumlibu yenguni aina sukana kauri base tada makai tumeba aina thamlama sakto mana soiden sarungani mathi bongse tap ta kai sathoklaga mina kawba tada kai tumiba masi asi haiduna khanglaw amuk lawi ho ima kari khutum jatumno langa ladi siba dad am thagulose samuktu upaga thamlama sakto kanan sai ima naga sabra asumna kana larabasida tumlama lei mahaldo mikap thoklei aduga khummi kari tawri haibano ima wibema ho sak sabra haiba aina horen sagen thamlama sakto sak sarukto leiramdre haiba ima di sadebo ha ima sadeba matang sida imungdagi mase saibidu thoklei aduga hai ayingbiya nangna thamlama sak sarukto isanupana sak lamena ningai tungmanbadagi isena isade pizza thokre nang sawganu hai ayingbi aseng wafam makanglabada maha khangsaw sawi kaino daise aina horen sagina to fajana khaktun thamlama saktubu pizza thokre adu be hekta yaradra ai hauzik nya sayam lamli bani ai sak sarukto puthoro hauzik angang na sakre na asuk fajana hairedana karino nangna mu kwa makha tari sibo wa makha taba mu kai ai dine ai gi sak sarukto puthorok tabu sukya yar haisini masida puthoro haijabani puthok tabu su yar ayingbiya chakto haujiki diamta leitre isene horenga tane exact to thombirage kaino deise isigi wado taba amta yadre taba yawana diedo hauji aina sak lamli bisibu masine kamai tawba nangsung hekti khanglo dana ngamjaro chak lama khang bakaina ipuk ase lama kan yai ba khangduna chakto aina horen sagina khaksaram libaneba angang bijawna khaklamana tiye masida lei mahalna hai mawa tombiya nangi wado taba yade ai tagen tabani taba yade ko ai taba ya wasu kharanga manemda amu sat onsinduna hai o imana hai bisinadi aina lale sinine khuzai mapu phadok tahan bagi wari do tawrakan ai gidi ai gi sak saruk do hauji mapi gadabani haina hari bisini jaibi mana phana phajana wa haibaduda manau nu pini yadrabada mahaksu khangsaw hek saure sarupna sumna hai angang na sakrena asuk phajana haridana iso nangi do marei kawi nangi marei do ai taningde kari gi marei tawbano ai gi sak saruk do puthok piro haibane ho leitre leitabasibu ai bu kadai di kotlaga puru haibano ai yam sauningida masine ai gi khutta ni sibu yangdara kani ko yenga nang nang sai du kani nang nang sai haribadu ai gona na tabra tawnu adugu wahi wata do khaksisina ganu ho sidi haifam thoina haifam thokpagi haiba lei mahalna haimawa tombiya nang wangang sangang yam hemaliko nasi sina suk phajana angang na saktu sakre na haridana masida tumina leithokpa nang kari kaibage nabuk aduna yam lamlagana ising khara oine thaksiluso chalo o ngasidi ai mayek sengna khangledana imana mo khoini gi marakta karamba manada mi yengna yenge haibado ngasidi mayek sengna khangeba ima aikoisi namau ngaktani imana matam pumnamakta isigi misangda sangna bhonari basibu karigino hai nasigi misangakta sangma sunate nasi sidi mina taba yabu angakta ngangine aduga nangdi nabuk phatabagi wangang ama yawe hedaima imagi wangang tu di hemali isibuna adum thaugatpiba aduga aibuna ira leibi dum tahanba phai imane sebu yam nushirabanina nasi abana min asidagi ima nang isiga sakumpulo aigadi tongana sarani adoedi pharedana aina khaglama sang sangsu kanamtana makhut masalam sinba yar masina pharani asumna miga khanaba launaba zainaba se ayam tanjai leimhal handamuk mamau nupina hairaklibo wafam sitabada magi thamoi tu nungai jade kari suleita wafam asigidamakta mawa tombiya dangna adumna tongana sage haina haigadaba nate nasi asina asukoina leirakpasida
ꯑꯗꯨꯒꯨꯝꯕ ꯋꯥꯍꯩꯗꯣ ꯅꯣꯡꯃꯇ ꯍꯥꯏꯈꯤꯗꯦ꯫ ꯍꯣ ꯑꯩꯗꯤ ꯍꯥꯏꯔꯦ꯫ ꯑꯁꯨꯝꯅ ꯍꯥꯏꯅꯕꯗꯤ ꯀꯅꯥꯅ ꯁꯤꯜꯂꯛꯀꯦ ꯍꯥꯏ ꯇꯥꯕꯅꯤ꯫ ꯑꯁꯨꯝꯅ ꯂꯩꯗꯧ ꯁꯔꯨꯛꯄꯨꯗꯤ ꯇꯣꯉꯥꯟ ꯆꯥꯕꯅ ꯍꯦꯟꯅ ꯐꯔꯅꯤꯌꯦ, ꯌꯥꯝ ꯐꯔꯅꯤ꯫ ꯃꯁꯤꯗ ꯆꯥꯏꯕꯤꯅ ꯍꯦ ꯑꯉꯥꯡꯅ ꯀꯔꯤꯒꯤ ꯇꯣꯉꯥꯟꯅ ꯆꯥꯕꯅꯣ? ꯏꯃꯥꯅ ꯌꯥꯗꯕ ꯊꯕꯛ ꯑꯝꯇ ꯅꯪ ꯈꯛ ꯇꯧꯕ ꯌꯥꯔꯣꯏ꯫ ꯅꯪ ꯁꯤꯃ ꯈꯪꯉꯨꯀꯣ꯫ ꯍꯣ ꯅꯅꯤꯅ ꯑꯃꯨꯛ ꯌꯥꯅꯕ ꯅꯈꯣꯏ ꯑꯅꯤꯗꯤ ꯄꯨꯟꯅ ꯆꯥꯃꯤꯟꯅꯋꯣ, ꯑꯩꯈꯣꯏꯗꯤ ꯇꯣꯉꯥꯟꯅ ꯑꯣꯏꯅ ꯂꯩꯖꯔꯒꯦ꯫ ꯍꯣꯔꯦꯟꯗꯤ ꯃꯈꯣꯏ ꯇꯥꯇꯣꯟꯗ ꯇꯣꯉꯥꯟ ꯆꯥꯕꯒꯤ ꯋꯥꯁꯦ ꯑꯩꯅ ꯍꯧꯗꯣꯛꯀꯅꯤ꯫ ꯀꯅꯥꯅ ꯉꯝꯒꯦ ꯍꯥꯏꯕꯗꯣ ꯌꯦꯡꯅꯕ ꯇꯥꯔꯦꯗꯅ꯫ ꯑꯁꯨꯝꯅ ꯍꯥꯏꯔꯝꯗꯨꯅ ꯃꯍꯥꯛ ꯊꯨꯅ ꯃꯈꯣꯡ ꯊꯥꯡꯈꯤ꯫ ꯆꯥꯏꯕꯤꯅ ꯍꯥꯏꯍꯧꯏ, ꯍꯩ ꯃꯧ ꯑꯐꯥꯎꯕꯤ, ꯅꯪ ꯅꯣꯡꯃꯗꯤꯅꯦ ꯑꯩꯒꯤ ꯏꯒꯨꯜ ꯈꯪꯕ ꯁꯣꯏꯔꯣꯏꯀꯣ ꯅꯪ꯫ ꯑꯁꯨꯛ ꯌꯥꯝꯅ ꯃꯕꯨꯛꯆꯦꯜ ꯄꯤꯛꯄ ꯅꯨꯄꯤꯁꯤꯕꯨ ꯀꯔꯤꯅꯣ ꯍꯥꯏꯕꯅꯤ꯫ ꯂꯩꯃꯍꯜꯅ ꯃꯃꯧ ꯅꯨꯄꯤꯗ ꯌꯦꯡꯗꯨꯅ, ꯃꯧ ꯑꯍꯜ ꯌꯥꯔꯦ ꯌꯥꯔꯦ ꯉꯥꯡꯂꯅꯨ, ꯋꯥ ꯃꯈꯥ ꯇꯥꯔꯒꯅꯨ꯫ ꯑꯁꯨꯝꯅ ꯈꯠꯅ ꯆꯩꯅꯕ ꯂꯥꯎꯅꯕꯁꯦ ꯑꯩꯗꯤ ꯂꯩꯀꯥꯏ ꯃꯃꯥꯡꯗ ꯑꯣꯟꯊꯣꯛꯅ ꯏꯀꯥꯏꯖꯈ꯭ꯔꯦ꯫ ꯏꯃꯥ, ꯃꯁꯤꯒꯤ ꯑꯉꯥꯡꯁꯦ ꯀꯥꯝꯕ ꯌꯥꯝ ꯍꯦꯟꯃꯜꯂꯤ꯫ ꯉꯥꯡꯅꯤꯡꯉꯦ ꯍꯥꯏꯗꯨꯅ ꯄꯉꯥꯡꯗ ꯉꯥꯡꯕ, ꯃꯍꯥꯛꯅ ꯇꯧꯅꯤꯡꯕ ꯈꯨꯗꯤꯡ ꯃꯅꯤꯡ ꯇꯧꯕ ꯌꯥꯝ ꯍꯦꯟꯃꯜꯂꯦ ꯍꯥꯏꯁꯤꯅꯤ꯫ ꯍꯣꯏ ꯍꯣꯏ, ꯏꯃꯥꯁꯨ ꯂꯣꯏꯅ ꯈꯪꯏ, ꯇꯨꯃꯤꯟꯅ ꯂꯩꯔꯣ꯫ ꯏꯃꯥ, ꯃꯥꯅ ꯇꯣꯉꯥꯟꯅ ꯆꯥꯕ ꯍꯥꯏꯔꯤꯁꯦ ꯃꯁꯤꯒꯤ ꯋꯥꯁꯦ ꯑꯁꯤꯈꯛ ꯌꯥꯔꯣꯏꯀꯣ꯫ ꯇꯣꯉꯥꯟꯅ ꯆꯥꯕ ꯇꯥꯔꯕꯁꯨ ꯍꯌꯦꯡ ꯀꯣꯟꯅ ꯏꯃꯥ ꯂꯩꯇ꯭ꯔ ꯃꯇꯨꯡꯗ ꯑꯣꯏꯅ ꯆꯥꯖꯒꯦ꯫ ꯏꯃꯥꯅ ꯌꯥꯗꯕ ꯊꯕꯛꯇꯤ ꯅꯃꯧ ꯑꯩꯈꯛ ꯇꯧꯖꯅꯤꯡꯗꯦ ꯏꯃꯥ꯫ ꯍꯣꯏ ꯍꯣꯏ, ꯅꯪꯁꯨ ꯏꯃꯨꯡꯗ ꯆꯪꯖꯔꯣ꯫ ꯆꯥꯏꯕꯤ ꯃꯥꯁꯨ ꯏꯃꯨꯡꯗ ꯆꯪꯈ꯭ꯔꯦ꯫ ꯂꯩꯃꯍꯜ ꯁꯣꯔ ꯁꯥꯡꯕ ꯑꯃ ꯍꯣꯟꯗꯣꯛꯇꯨꯅ ꯍꯥꯏꯖꯩ, ꯑꯩꯒꯤ ꯏꯃꯧ ꯑꯍꯜꯁꯤꯅ ꯀꯌꯥꯗ ꯋꯥ ꯈꯪꯂꯤꯕ꯫ ꯃꯅꯦꯝ ꯑꯩꯕꯨ ꯃꯃꯥꯃꯛꯅꯤ ꯍꯥꯏꯅ ꯈꯟꯗꯨꯅ ꯂꯨꯅ ꯅꯤꯡꯖꯩ꯫ ꯑꯗꯨꯒ ꯏꯃꯧ ꯑꯇꯣꯝꯕꯤꯁꯤꯅꯗꯤ ꯑꯩꯕꯨ ꯀꯔꯤꯁꯨ ꯂꯩꯇꯅ ꯈꯜꯂꯤꯅꯦ꯫ ꯃꯧ ꯑꯅꯤꯁꯦ ꯀꯌꯥꯗ ꯈꯦꯅꯔꯤꯕꯅꯣ꯫ ꯑꯩꯒꯤ ꯏꯃꯧ ꯑꯍꯜꯗꯤ ꯃꯕꯨꯛ ꯌꯥꯝꯅ ꯐꯩ, ꯄꯨꯛꯆꯦꯜ ꯆꯥꯎꯏ, ꯃꯤꯅ ꯇꯥꯕ ꯌꯥꯕ ꯋꯥ ꯉꯥꯛꯇ ꯉꯥꯡꯏ꯫ ꯌꯨꯝ ꯀꯣꯏꯕ ꯃꯧ ꯍꯥꯏꯕꯗꯣ ꯃꯍꯥꯛꯅꯤꯀꯣ꯫ ꯑꯗꯨꯒ ꯏꯃꯧ ꯑꯇꯣꯝꯕꯤꯁꯤꯃꯗꯤ ꯅꯨꯃꯤꯠ ꯆꯨꯞꯄ ꯑꯃ ꯂꯩꯀꯥꯏ ꯀꯣꯏꯗꯨꯅ ꯂꯩꯕ ꯉꯝꯃꯤꯅꯦ꯫ ꯀꯔꯝ ꯇꯧꯅꯤ ꯃꯁꯤꯗꯤ? ꯉꯥꯡꯅꯕꯁꯨ ꯊꯣꯛꯅ ꯋꯥꯈ꯭ꯔꯦ꯫ ꯑꯩꯕꯨ ꯃꯥꯅꯧꯁꯦ ꯍꯥꯏꯔꯝꯕ ꯇꯣꯉꯥꯟꯅ ꯆꯥꯕ ꯍꯥꯏꯕꯗꯣ ꯄꯤꯖꯊꯣꯛꯈꯤꯕꯅ ꯐꯔꯗ꯭ꯔꯅꯦ? ꯂꯩꯃꯍꯜ ꯃꯥꯒꯤ ꯂꯩꯔꯤꯕ ꯃꯃꯧ ꯅꯨꯄꯤ ꯑꯅꯤꯒꯤ ꯈꯦꯟꯅꯕ ꯄꯨꯝꯕ ꯃꯍꯥꯛ ꯂꯣꯏꯅ ꯈꯪꯏ꯫ ꯇꯁꯦꯡꯅ ꯃꯍꯥꯛ ꯃꯃꯧ ꯑꯇꯣꯝꯕꯤꯅ ꯆꯠꯂꯤꯕ ꯁꯖꯠ ꯂꯤꯆꯠ ꯑꯁꯤ ꯁꯨꯡꯄꯥꯝ ꯍꯦꯛ ꯄꯥꯝꯗꯦ꯫ ꯍꯟꯗꯛꯀꯤ ꯃꯇꯥꯡ ꯑꯁꯤꯗ ꯃꯈꯣꯏꯕꯨ ꯇꯣꯉꯥꯟꯅ ꯄꯤꯖꯈꯤꯕꯅ ꯆꯨꯝꯂꯗ꯭ꯔꯥ ꯍꯥꯏꯅ ꯃꯍꯥꯛ ꯋꯥꯈꯜ ꯈꯜꯂꯛꯏ꯫ ꯅꯨꯃꯤꯗꯥꯡꯒꯤ ꯆꯥꯛ ꯇꯣꯛꯅꯔꯕ ꯃꯇꯨꯡꯅꯤ꯫ ꯑꯌꯤꯡꯕꯤ ꯃꯈꯣꯏꯒꯤ ꯀꯥꯗꯨꯗ ꯁꯅꯥꯇꯣꯝꯕꯒ ꯄꯨꯟꯅ ꯂꯩꯔꯤ꯫ ꯁꯅꯥꯇꯣꯝꯕ ꯅꯨꯡꯊꯤꯜ ꯆꯨꯞꯄ ꯊꯕꯛ ꯁꯨꯕ ꯆꯠꯂꯨꯕꯒꯤ ꯆꯥꯛ ꯍꯦꯛ ꯆꯥꯕ ꯇꯣꯛꯄꯒ ꯇꯨꯝꯅꯤꯡꯕꯅꯤ ꯍꯦꯛꯇ ꯍꯥꯜꯂꯤ꯫ ꯑꯌꯤꯡꯕꯤꯅ ꯍꯥꯏ, ꯑꯩꯈꯣꯏ ꯇꯥꯇꯣꯟ, ꯀꯩꯅꯣ ꯇꯨꯝꯂꯒꯦ ꯍꯥꯏꯔꯣ? ꯇꯨꯝꯃꯒ ꯌꯥꯈꯤꯔꯣꯏ, ꯋꯥꯔꯤ ꯑꯝꯇ ꯁꯥꯈꯤꯁꯤ꯫ ꯁꯅꯥꯇꯣꯝꯕ ꯃꯃꯤꯠꯇꯨ ꯎꯏꯁꯤꯟ ꯎꯏꯁꯤꯟꯅ ꯈꯨꯝꯃꯤ, ꯀꯔꯤ ꯋꯥꯔꯤꯅꯣ? ꯍꯌꯦꯡ ꯑꯣꯏꯅ ꯁꯥꯔꯁꯤ꯫ ꯍꯣ ꯍꯌꯦꯡ ꯁꯥꯕ ꯌꯥꯕ ꯋꯥꯔꯤ ꯅꯠꯇꯤꯌꯦ ꯑꯩꯒꯤꯁꯦ꯫ ꯑꯩꯅ ꯉꯁꯥꯏꯗꯒꯤ ꯋꯥꯔꯤ ꯑꯁꯦ ꯁꯥꯒꯦ ꯍꯥꯏꯗꯨꯅ ꯅꯪ ꯉꯥꯏꯔꯤꯕꯅꯤ꯫ ꯍꯣꯏꯅꯦ, ꯑꯗꯨ ꯀꯔꯤ ꯋꯥꯔꯤꯅꯣ? ꯁꯠ ꯍꯥꯏꯔꯣꯅꯦ꯫ ꯑꯗꯨ ꯑꯣꯏꯗꯤ ꯏꯆꯦ ꯑꯝꯇ ꯍꯧꯒꯠꯄꯤꯌꯣꯕ꯫ ꯏꯆꯦ, ꯋꯥꯔꯤꯁꯨ ꯐꯖꯅ ꯁꯥꯟꯅꯁꯦꯕ꯫ ꯏꯆꯦꯕ ꯐꯝꯃꯣꯕ꯫ ꯐꯝꯗ꯭ꯔꯁꯨ ꯑꯗꯨꯝ ꯌꯥꯅꯤ, ꯀꯩꯗꯧꯒꯦ? ꯑꯁ ꯅꯪꯒꯤ ꯃꯔꯩꯁꯤꯗꯤꯕꯀꯣ꯫ ꯃꯈꯨꯠꯇꯨ ꯄꯥꯏꯗꯨꯅ ꯆꯤꯡꯈꯠꯂꯤ꯫ ꯁꯅꯥꯇꯣꯝꯕ ꯐꯃꯨꯡ ꯑꯗꯨꯗ ꯐꯝꯂꯤ꯫ ꯑꯌꯤꯡꯕꯤꯅ ꯍꯥꯏ, ꯑꯩꯅ ꯍꯥꯏꯗꯣꯔꯤꯕ ꯋꯥꯁꯦ ꯅꯪ ꯌꯥꯗꯕ ꯌꯥꯔꯣꯏꯀꯣ? ꯑꯇꯩ ꯀꯩꯁꯨ ꯅꯠꯇꯦꯗ, ꯑꯩꯈꯣꯏ ꯑꯅꯤ ꯇꯣꯉꯥꯟꯅ ꯆꯥꯔꯁꯤꯕ꯫ ꯃꯁꯤꯗ ꯁꯅꯥꯇꯣꯝꯕ ꯃꯃꯤꯠ ꯑꯗꯨ ꯈꯪꯂꯥꯎ ꯂꯥꯎꯊꯣꯔꯛꯇꯨꯅ, ꯑꯩꯈꯣꯏ ꯑꯅꯤꯗꯤ ꯀꯩꯗꯧꯕꯩ ꯇꯣꯉꯥꯟ ꯆꯥꯗꯣꯏꯕ? ꯆꯥ ꯇꯥꯕꯅꯤ ꯀꯩꯅꯣ꯫ ꯌꯦꯡꯉꯣ, ꯏꯃꯥ ꯐꯪꯂꯦ ꯃꯇꯝ ꯆꯨꯞꯄꯗ ꯏꯆꯦꯒꯤ ꯃꯤꯆꯪꯗ ꯑꯗꯨꯝ ꯆꯪꯗꯨꯅ ꯂꯩꯔꯦ꯫ ꯉꯁꯤꯁꯨ ꯈꯠꯅꯔꯤꯕꯅꯤ, ꯏꯃꯥꯅ ꯑꯗꯨꯝ ꯏꯆꯦꯒꯤ ꯃꯤꯆꯪꯗ ꯂꯩ꯫ ꯑꯩ ꯀꯌꯥꯝ ꯈꯣꯏꯗꯧ ꯁꯥꯎꯅꯤꯡꯉꯦ꯫ ꯀꯔꯤ ꯃꯇꯥꯡꯗ ꯑꯃꯨꯛ ꯈꯠꯅꯔꯤꯕ? ꯑꯌꯤꯡꯕꯤꯅ ꯉꯁꯥꯏꯒꯤ ꯄꯥꯎ ꯄꯨꯝꯕ ꯃꯄꯨꯔꯣꯏꯕꯒꯤ ꯃꯐꯝꯗ ꯂꯣꯏꯅ ꯇꯝꯃꯤ꯫ ꯑꯗꯨꯒ ꯋꯥ ꯃꯈꯥ ꯇꯥꯏ, ꯃꯅꯤ ꯃꯃꯧ ꯌꯥꯝꯅ ꯌꯥꯅꯕ ꯃꯈꯣꯏ ꯑꯅꯤꯅꯦ ꯄꯨꯟꯅ ꯍꯦꯛ ꯆꯥꯖꯔꯁꯅꯤ꯫ ꯑꯗꯨꯒ ꯑꯩꯈꯣꯏ ꯑꯅꯤꯅ ꯇꯣꯉꯥꯟꯅ ꯆꯥꯔꯁꯤ꯫ ꯋꯥꯁꯦ ꯑꯩꯅ ꯉꯁꯥꯏ ꯏꯃꯥꯗ ꯍꯥꯏꯐꯦꯠ ꯍꯥꯏꯕꯗꯗꯤ ꯌꯥꯎꯈ꯭ꯔꯕꯅꯤ꯫ ꯑꯌꯤꯡꯕꯤ, ꯅꯪꯅ ꯍꯥꯏꯕ ꯋꯥꯁꯦ ꯑꯩ ꯌꯥꯕ ꯉꯝꯃꯣꯏꯀꯣ, ꯇꯣꯉꯥꯟ ꯆꯥꯕ ꯀꯥꯏꯅ꯫ ꯀꯔꯤ ꯇꯧꯕꯒꯤ ꯅꯪꯗꯤ ꯋꯥꯐꯝꯁꯦ ꯌꯥꯕ ꯉꯝꯂꯣꯏꯗꯣꯔꯤꯕ? ꯍꯣꯟꯅ ꯇꯩꯕꯁꯦ ꯑꯩꯒ ꯃꯥꯏ ꯀꯌꯥ ꯆꯥꯟꯅꯗꯤꯌꯦ꯫ ꯄꯨꯟꯅ ꯂꯩꯃꯤꯟꯅꯕꯗ ꯏꯁꯧ ꯌꯥꯝ ꯂꯥꯡꯅꯒꯗꯧꯔꯤ꯫ ꯀꯩꯅꯣꯗ, ꯏꯇꯩꯃꯗꯤ ꯑꯁꯨꯛ ꯌꯥꯝꯅ ꯃꯕꯨꯡ ꯄꯥꯎ ꯐꯔꯤꯁꯦ ꯃꯥꯕꯨ ꯀꯔꯤꯗ ꯐꯠꯇ꯭ꯔꯤꯕ? ꯍꯣ ꯐꯠꯇꯤꯌꯦ, ꯅꯪꯅꯗꯤ ꯈꯪꯗ꯭ꯔꯤꯕ꯫ ꯃꯥꯒꯤ ꯋꯥ ꯌꯥꯝꯅ ꯂꯩ, ꯑꯗꯨ ꯑꯗꯥꯏ ꯈꯪꯗꯦꯀꯣ꯫ ꯑꯩꯒꯤꯗꯤ ꯑꯊꯨꯕ ꯃꯇꯝꯗ ꯇꯣꯉꯥꯟꯅ ꯆꯥꯁꯤ ꯍꯥꯏꯔꯤꯕꯁꯤꯅꯤꯀꯣ꯫ ꯏꯃꯥꯅ ꯍꯦꯛ ꯍꯥꯏꯕ ꯋꯥꯗꯣ ꯅꯪ ꯀꯥꯎꯒꯅꯨꯀꯣ꯫ ꯏꯃꯥꯅ ꯍꯤꯡꯂꯤꯉꯩꯗ ꯀꯅꯥꯝꯇ ꯇꯣꯉꯥꯟꯅ ꯆꯥꯕ ꯌꯥꯔꯣꯏ꯫ ꯑꯗꯨꯒꯤꯁꯨ ꯃꯊꯛꯇ ꯀꯔꯤꯒꯨꯝꯕ ꯇꯣꯉꯥꯟꯅ ꯆꯥꯔꯒꯅ ꯇꯥꯆꯧꯒ ꯏꯇꯩꯃ ꯍꯣꯏꯅꯅꯦ ꯃꯣꯏ ꯍꯥꯟꯅ ꯆꯥꯈꯤꯒꯗꯕꯅꯤ꯫ ꯏꯃꯥꯕꯨ ꯑꯩꯈꯣꯏꯅ ꯀꯣꯟꯗꯨꯅ ꯂꯩꯍꯧꯒꯗꯕ꯫ ꯀꯩꯅꯣ ꯅꯨꯄꯥ ꯅꯪꯅ ꯍꯥꯏꯗꯨꯕꯣ? ꯍꯣ ꯅꯪꯒꯤ ꯅꯃꯥꯁꯦ ꯑꯩꯗꯤ ꯌꯥꯝ ꯅꯨꯡꯁꯤꯗꯦ, ꯑꯩꯉꯣꯟꯗ ꯌꯥꯝ ꯌꯦꯡꯁꯤꯜꯂꯤ꯫ ꯃꯇꯝ ꯄꯨꯝꯅꯃꯛꯇ ꯃꯃꯧ ꯑꯍꯜꯒꯤ ꯃꯤꯆꯪꯇꯅꯤ ꯑꯗꯨꯝ ꯆꯪꯂꯒ ꯂꯩꯔꯤꯁꯦ꯫ ꯑꯩꯈꯣꯏꯅ ꯀꯔꯤꯒꯤ ꯃꯥꯕꯨ ꯀꯣꯟꯁꯤꯟꯗꯨꯅ ꯊꯝꯗꯣꯏꯕ? ꯑꯩꯗꯤ ꯉꯝꯂꯣꯏ ꯍꯥꯏꯔꯤꯕꯁꯤꯅꯤꯀꯣ꯫
Sanatomꯕꯗꯤ ꯃꯥꯒꯤ ꯅꯨꯄꯤꯅ ꯍꯥꯏꯔꯤꯕꯁꯤ ꯇꯁꯦꯡꯅ ꯇꯥꯅꯤꯡꯗꯕ ꯍꯥꯏꯕꯗꯨ ꯑꯣꯏꯔꯤ ꯑꯗꯨꯅ ꯃꯍꯥꯛ ꯍꯤꯞꯊꯈ꯭ꯔꯦ ꯑꯌꯤꯡꯕꯤꯅ ꯀꯩꯅꯣ ꯑꯃꯨꯛ ꯍꯤꯞꯊꯈ꯭ꯔꯤꯕꯁꯤꯕꯣ ꯋꯥꯁꯤ ꯂꯩꯈꯥꯏ ꯑꯃ ꯇꯥꯟꯅꯈꯤꯁꯦ ꯍꯩ ꯏꯁꯩ ꯁꯥꯅꯤꯡꯗ꯭ꯔꯗꯤ ꯅꯪ ꯇꯨꯃꯤꯟ ꯂꯩꯌꯨꯀꯣ ꯑꯩ ꯇꯨꯝꯃꯦ ꯑꯃꯨꯛ ꯍꯧꯗꯣꯔꯛꯀꯅꯨ ꯅꯥꯀꯜꯗ ꯆꯦꯞꯇꯨꯟ ꯃꯍꯥꯛ ꯇꯨꯝꯈ꯭ꯔꯦ ꯑꯌꯤꯡꯕꯤ ꯃꯈꯣꯏꯗꯧ ꯁꯥꯎꯅꯤꯡꯅ ꯂꯩꯍꯧꯏ ꯁꯤꯕꯨ ꯀꯔꯤ ꯅꯨꯄꯥꯅꯣ ꯃꯤꯒꯤ ꯅꯨꯄꯥꯅ ꯀꯌꯥꯗ ꯐꯔꯤꯕ ꯃꯥꯒꯤ ꯅꯨꯄꯤꯅ ꯍꯥꯏꯕ ꯋꯥ ꯈꯨꯗꯤꯡꯗ ꯂꯣꯏꯅ ꯏꯅꯕ ꯉꯥꯛꯇꯅꯤ ꯑꯗꯨꯒ ꯑꯩꯈꯣꯏꯒꯤꯅ ꯑꯩꯗꯤ ꯄꯦꯜꯂꯕꯅꯤ ꯍꯥꯏꯁꯤꯅꯤ ꯃꯥꯁꯨ ꯃꯕꯨꯅꯤꯡ ꯑꯗꯨ ꯂꯥꯡꯇꯛꯅꯅ ꯐꯃꯨꯡ ꯑꯗꯨꯗ ꯍꯤꯞꯊꯈꯤ ꯃꯊꯪꯒꯤ ꯑꯌꯨꯛꯅꯤ ꯑꯌꯤꯡꯕꯤ ꯌꯥꯍꯧ ꯉꯟꯅ ꯍꯧꯒꯠꯂꯤ ꯑꯗꯨꯒ ꯍꯦꯛꯇ ꯆꯥꯛꯈꯨꯝꯗ ꯆꯪꯗꯨꯅ ꯃꯥꯒꯤꯅ ꯍꯥꯏꯗꯨꯅ ꯎꯠꯂꯛꯈꯤꯕ ꯑꯎꯟꯄꯣꯠ ꯆꯥꯛꯈꯨꯝꯗ ꯁꯤꯖꯤꯟꯅꯕꯁꯤꯡꯗꯨ ꯑꯃꯃꯝꯇ ꯑꯣꯏꯅ ꯄꯥꯏꯗꯨꯅ ꯃꯄꯥꯟꯗ ꯁꯪꯒꯣꯏ ꯇꯝꯅ ꯍꯣꯟꯗꯣꯛꯏ ꯁꯪꯒꯣꯏꯒꯤ ꯃꯁꯤꯗꯨꯗ ꯃꯗꯨ ꯄꯨꯂꯞ ꯍꯣꯟꯗꯨꯅ ꯊꯝꯅꯕ ꯍꯣꯠꯅꯩ ꯃꯊꯟꯇ ꯑꯃꯨꯛ ꯍꯥꯏꯖꯩ ꯑꯩꯅ ꯍꯥꯏꯈ꯭ꯔꯕꯗꯤ ꯂꯣꯏꯔꯕꯅꯤ ꯑꯩꯅ ꯇꯣꯉꯥꯟꯅ ꯆꯥꯅꯤ ꯍꯥꯏꯔꯕꯗꯤ ꯑꯗꯨꯃꯛ ꯇꯣꯉꯥꯟꯅ ꯆꯥꯔꯗꯕꯅꯤ ꯌꯥꯒꯦ ꯌꯥꯎ ꯌꯥꯔꯣꯏꯗꯣ ꯑꯩꯗꯤ ꯆꯥꯔꯅꯤ ꯑꯩꯈꯣꯏꯒꯤ ꯁꯛꯁꯪ ꯑꯣꯏꯕ ꯌꯥꯕ ꯃꯁꯥ ꯃꯁꯥꯗ꯭ꯔꯤ ꯐꯥꯎꯕꯗꯤ ꯁꯪꯒꯣꯏ ꯃꯁꯤꯁꯤꯗ ꯌꯥꯅꯕ ꯇꯣꯉꯥꯟꯅ ꯍꯦꯛꯇ ꯊꯣꯡꯗꯨꯅ ꯆꯥꯕ ꯍꯥꯏꯗꯨꯅꯤ ꯀꯩꯗꯧꯖꯔꯨꯅꯤ ꯍꯥꯏꯒꯦ ꯁꯤ ꯃꯉꯥꯏꯗꯅ ꯆꯥꯛꯈꯨꯝꯗ ꯑꯃꯨꯛ ꯆꯪꯗꯨꯅ ꯍꯣꯟꯗꯣꯛꯄ ꯌꯥꯕ ꯃꯄꯣꯠ ꯃꯆꯩꯁꯤꯡ ꯍꯣꯟꯗꯣꯛꯅꯕ ꯀꯟꯅ ꯍꯣꯠꯅꯩ ꯃꯃꯤꯠꯇꯨꯅ ꯀꯣꯌꯦꯡ ꯌꯦꯡꯗꯨꯅ ꯀꯔꯤ ꯋꯥꯠꯂꯤ ꯏꯍꯦ ꯆꯦꯒꯞꯁꯤ ꯀꯥꯎꯏꯅꯦ ꯃꯁꯤ ꯑꯩꯒꯤꯅꯤ ꯃꯁꯤꯃꯒ ꯍꯣꯟꯗꯣꯛꯂꯕꯗꯤ ꯁꯨꯔꯦꯁꯦ ꯃꯗꯨꯃ ꯄꯥꯏꯗꯨꯅ ꯃꯄꯥꯟꯗ ꯑꯃꯨꯛ ꯊꯣꯛꯏ ꯃꯄꯥꯟꯗꯅꯤ ꯆꯥꯏꯕꯤ ꯃꯅꯥꯎꯅꯨꯄꯤꯅ ꯇꯧꯔꯤꯕ ꯊꯕꯛꯇꯨ ꯏꯪꯒꯪꯒꯪꯅ ꯃꯍꯥꯛ ꯌꯦꯡꯏ ꯑꯃꯨꯛ ꯃꯅꯥꯎꯅꯨꯄꯤꯗ ꯍꯪꯏ ꯑꯍꯤꯡꯕꯤ ꯀꯩꯅꯣ ꯅꯪꯅ ꯇꯧꯔꯤꯁꯤꯕꯣ ꯆꯥꯛꯈꯨꯝꯒꯤ ꯄꯣꯠ ꯆꯩ ꯄꯨꯝꯅꯃꯛ ꯃꯄꯥꯟꯗ ꯂꯣꯏꯅ ꯍꯨꯟꯗꯣꯛꯂꯤꯕꯁꯤꯕꯣ ꯅꯠꯇꯦ ꯃꯁꯤꯕꯨ ꯀꯔꯤꯒꯤꯅꯣ ꯏꯃꯦ ꯐꯔꯤꯕ꯭ꯔꯥ ꯐꯠꯇ꯭ꯔꯤꯕ꯭ꯔꯥ ꯅꯪꯒꯤꯁꯤꯕꯣ ꯑꯁꯨꯝꯅ ꯇꯧꯕꯕꯨ ꯀꯅꯥꯅ ꯍꯧꯅꯒꯦ ꯑꯌꯤꯡꯕꯤꯅ ꯈꯨꯝꯃꯤ ꯍꯣ ꯀꯩꯅꯣ ꯑꯩꯒꯤꯁꯤ ꯊꯕꯛ ꯇꯧꯔꯤꯕꯅꯤ ꯅꯃꯤꯠꯇꯨ ꯎꯗ꯭ꯔꯕꯣ ꯎꯕꯤꯗ꯭ꯔꯕꯣ ꯆꯥꯛꯈꯨꯝꯒꯤ ꯄꯣꯠ ꯆꯩꯁꯤꯡꯁꯦ ꯃꯄꯥꯟꯗ ꯍꯣꯟꯗꯣꯛꯑꯣꯅ ꯅꯪꯉꯣꯟꯗ ꯀꯅꯥꯅ ꯍꯥꯏꯒꯦ ꯃꯤꯅ ꯎꯈ꯭ꯔꯒ ꯀꯔꯤꯅꯣ ꯍꯥꯏꯕꯅꯤ ꯏꯅꯥꯎ ꯅꯪ ꯃꯈꯜ ꯌꯥꯝ ꯌꯥꯎꯃꯟꯅꯦ ꯃꯁꯤꯕꯨ ꯐꯖꯕ ꯊꯕꯛꯂꯣ ꯍꯣ ꯋꯥꯈꯜ ꯌꯥꯎꯕꯤ ꯏꯆꯦ ꯑꯗꯨꯝ ꯇꯨꯃꯤꯟꯅ ꯌꯦꯡꯕꯤꯌꯨ ꯑꯩꯅ ꯆꯥꯛꯈꯨꯝꯗꯒꯤ ꯍꯣꯟꯗꯣꯛꯂꯤ ꯄꯣꯠ ꯆꯩꯁꯤꯡꯁꯤꯗꯅꯦ ꯏꯆꯦꯒꯤ ꯁꯔꯨꯛ ꯑꯃꯠꯇ ꯌꯥꯎꯔꯝꯂꯣꯏ ꯑꯩꯒꯤ ꯁꯔꯨꯛ ꯌꯥꯎꯋꯦ ꯍꯥꯏꯕ ꯅꯠꯇꯦꯅꯦ ꯑꯁꯨꯃꯥꯏꯅ ꯇꯧꯕꯗꯤ ꯐꯠꯇꯦ ꯍꯥꯏꯕꯅꯤꯅꯦ ꯅꯪꯕꯨ ꯏꯆꯦ ꯃꯁꯤ ꯑꯩꯒꯤ ꯑꯄꯥꯝꯕꯅꯤ ꯑꯩꯗꯤ ꯉꯔꯥꯡꯅ ꯑꯗꯨꯝ ꯍꯥꯏꯖꯈ꯭ꯔꯕꯗꯨꯅꯤ ꯑꯩꯒꯤꯁꯦ ꯇꯣꯉꯥꯟꯅ ꯆꯥꯅꯕ ꯍꯥꯏꯗꯨꯅ ꯇꯧꯔꯤꯕꯅꯤ ꯏꯆꯦ ꯋꯥ ꯃꯈꯥ ꯇꯥꯕꯤꯔꯒꯅꯨ ꯆꯥꯏꯕꯤꯗꯤ ꯑꯌꯤꯡꯕꯤꯒꯤ ꯃꯇꯧ ꯑꯗꯨꯗ ꯇꯁꯦꯡꯅ ꯁꯥꯎꯅꯤꯡꯕ ꯍꯥꯏꯕꯗꯨ ꯑꯣꯏꯔꯕꯅꯤ ꯃꯥꯅ ꯍꯩ ꯃꯧ ꯑꯐꯥꯎꯕꯤ ꯅꯪ ꯇꯣꯉꯥꯟ ꯌꯥꯝ ꯆꯥꯅꯤꯡꯕ꯭ꯔꯥ ꯏꯆꯦ ꯋꯥꯒꯤ ꯋꯥ ꯆꯨꯝꯅ ꯍꯥꯏꯌꯨ ꯀꯩꯅꯣ ꯃꯧ ꯑꯐꯥꯎꯕꯤ ꯀꯥꯏꯗꯦ ꯆꯨꯝꯅ ꯋꯥ ꯉꯥꯡ ꯍꯥꯏꯁꯤꯅꯤ ꯅꯪ ꯌꯦꯡꯉꯨꯕꯅ ꯉꯁꯤꯅ ꯇꯥꯟꯖꯥꯁꯤꯗ ꯂꯩ ꯃꯍꯜꯁꯨ ꯊꯣꯡꯒꯥꯜꯗꯒꯤ ꯆꯪꯂꯩ ꯆꯥꯏꯕꯤꯅ ꯃꯅꯦꯝꯕꯨ ꯍꯦꯛꯇ ꯀꯧꯏ ꯏꯃꯥ ꯑꯃꯨꯛꯇ ꯊꯨꯅ ꯂꯥꯛꯑꯣ ꯅꯃꯧ ꯅꯨꯄꯤ ꯑꯇꯣꯝꯕꯤꯁꯤꯅ ꯇꯧꯔꯤꯕꯁꯦ ꯑꯃꯨꯛꯇ ꯌꯦꯡꯉꯨ ꯂꯥꯛꯑꯣ ꯌꯦꯡꯉꯨꯅꯦ ꯆꯥꯛꯈꯨꯝꯗꯒꯤ ꯄꯣꯠ ꯆꯩ ꯄꯨꯝꯅꯃꯛ ꯃꯥꯒꯤꯅꯦ ꯍꯥꯏꯗꯨꯅ ꯂꯣꯏꯅ ꯃꯄꯥꯟꯁꯤꯗ ꯍꯣꯟꯗꯣꯛꯇꯨꯅ ꯂꯩꯔꯦ ꯂꯩ ꯃꯍꯜꯁꯨ ꯊꯨꯅ ꯆꯪꯁꯤꯜꯂꯩ ꯃꯃꯧ ꯑꯇꯣꯝꯕꯤꯅ ꯇꯧꯔꯝꯂꯤꯕ ꯃꯑꯣꯡ ꯃꯇꯧꯗꯨ ꯃꯍꯥꯛ ꯎꯔꯦ ꯃꯍꯥꯛꯅ ꯍꯥꯏ ꯏꯃꯧ ꯑꯇꯣꯝꯕꯤ ꯀꯔꯤꯅꯣ ꯅꯪꯅ ꯇꯧꯔꯤꯕꯁꯤꯕꯣ ꯑꯁꯨꯝꯅ ꯇꯧꯕ ꯀꯅꯥꯅ ꯍꯧꯅꯕꯒꯦ ꯂꯩꯀꯥꯏ ꯃꯃꯥꯡꯗ ꯏꯃꯥ ꯌꯥꯝꯅ ꯏꯀꯥꯏꯖꯩꯀꯣ ꯀꯩꯅꯣ ꯏꯃꯥ ꯑꯩꯅ ꯇꯧꯔꯤꯁꯦ ꯉꯁꯥꯏꯗꯒꯤ ꯑꯩꯅ ꯇꯣꯉꯥꯟꯅ ꯆꯥꯒꯦ ꯍꯥꯏꯅ ꯇꯧꯔꯤꯕꯅꯤ ꯏꯃꯥꯗꯤ ꯏꯃꯥꯅ ꯌꯥꯝ ꯌꯥꯖꯕ ꯏꯆꯦꯒ ꯑꯗꯨꯝ ꯄꯨꯟꯅ ꯆꯥꯕꯤꯌꯨ ꯆꯥꯛꯈꯨꯝ ꯃꯆꯥ ꯑꯃ ꯁꯥꯕ ꯉꯝꯗ꯭ꯔꯤ ꯐꯥꯎꯕꯗꯤ ꯃꯇꯝ ꯈꯔ ꯁꯪꯒꯣꯏ ꯃꯁꯤꯁꯤꯗ ꯌꯥꯅꯕ ꯍꯦꯛꯇ ꯑꯩ ꯇꯣꯉꯥꯟꯅ ꯆꯥꯖꯔꯒꯦ ꯃꯤ ꯎꯈ꯭ꯔꯕꯗꯤ ꯍꯥꯏꯗꯨꯅ ꯂꯩ ꯃꯍꯜ ꯃꯥꯒꯤ ꯊꯃꯣꯏꯗꯣ ꯄꯥꯈꯠꯂꯤ ꯃꯃꯧ ꯅꯨꯄꯤ ꯑꯇꯣꯝꯕꯤꯅ ꯇꯧꯔꯤꯕ ꯃꯑꯣꯡ ꯃꯇꯧ ꯑꯁꯤ ꯃꯍꯥꯛ ꯇꯁꯦꯡꯅ ꯅꯨꯡꯉꯥꯏꯖꯗꯦ ꯑꯁꯨꯝꯅ ꯑꯃꯨꯛ ꯍꯥꯏ ꯅꯪꯅ ꯇꯣꯉꯥꯟꯅ ꯆꯥꯒꯦ ꯍꯥꯏꯕꯗꯣ ꯏꯃꯥꯅ ꯌꯥꯔꯦ ꯇꯧꯕꯇꯕꯨ ꯅꯪ ꯑꯁꯨꯝꯅꯗꯤ ꯇꯧꯒꯅꯨ ꯅꯈꯣꯏꯒꯤ ꯆꯥꯛꯈꯨꯝ ꯃꯆꯥ ꯑꯃ ꯁꯥꯗ꯭ꯔꯤ ꯐꯥꯎꯕꯗꯤ ꯆꯥꯛꯈꯨꯝꯁꯦ ꯑꯗꯨꯃꯛ ꯄꯨꯟꯈꯤꯁꯤ ꯍꯣꯏ ꯏꯃꯥ ꯃꯗꯨ ꯑꯩ ꯉꯝꯂꯣꯏꯌꯦ ꯏꯃꯥꯈꯣꯏ ꯏꯆꯦ ꯍꯣꯏꯒ ꯄꯨꯟꯅ ꯑꯗꯨꯝ ꯆꯥꯃꯤꯟꯅꯧ ꯑꯩꯗꯤ ꯉꯁꯤꯗꯒꯤ ꯁꯤꯗ ꯇꯣꯉꯥꯟꯅ ꯊꯣꯡꯗꯨꯅ ꯑꯗꯨꯝ ꯆꯥꯖꯔꯅꯤ ꯆꯥꯏꯕꯤꯅ ꯑꯃꯨꯛ ꯍꯥꯏ ꯍꯩ ꯆꯤꯡꯒꯟꯕꯤ ꯑꯍꯜꯁꯤꯅ ꯍꯥꯏꯔꯤꯕꯁꯦ ꯀꯔꯤ ꯂꯩꯒꯦ ꯍꯥꯏꯕꯗꯤ ꯈꯟꯗꯦꯅꯦ ꯃꯌꯥꯁꯤ ꯀꯥꯊꯣꯛꯇꯨꯅ ꯈꯨꯝꯒꯗꯧꯒꯤ ꯍꯣꯠꯅꯔꯒ ꯂꯩꯅꯦ ꯏꯃꯥꯅ ꯍꯥꯏꯔꯤ ꯋꯥꯁꯤꯗ ꯀꯔꯤ ꯑꯀꯥꯏꯕ ꯂꯩꯒꯦ ꯍꯥ ꯌꯥꯝ ꯊꯨꯅꯅꯦ ꯅꯪꯅ ꯍꯣꯟꯗꯣꯛꯂꯤꯕ ꯄꯣꯠꯆꯩꯁꯤꯡꯁꯦ ꯆꯥꯛꯈꯨꯝꯗ ꯏꯃꯨꯡꯗ ꯌꯥꯝ ꯊꯨꯅ ꯍꯣꯟꯖꯤꯜꯂꯨ ꯑꯦ ꯑꯩꯗꯤ ꯀꯔꯤ ꯇꯧꯕꯒꯤ ꯄꯣꯠꯆꯩꯁꯤꯡꯁꯦ ꯆꯥꯛꯈꯨꯝꯗ ꯑꯃꯨꯛ ꯍꯣꯟꯖꯤꯟꯗꯣꯏꯕ ꯍꯣꯏ ꯏꯆꯦ ꯅꯊꯧꯗꯨꯝ ꯑꯣꯏꯅ ꯇꯧꯖꯔꯨꯔꯣ ꯑꯩꯁꯨ ꯑꯃꯨꯛꯇ ꯄꯣꯠꯆꯩꯁꯤꯡꯁꯦ ꯃꯐꯝ ꯆꯥꯅ ꯂꯣꯏꯁꯤꯟꯈꯤꯒꯦ ꯆꯥꯏꯕꯤꯅ ꯏꯃꯥ ꯃꯁꯤꯒꯤ ꯅꯨꯄꯤꯁꯦ ꯂꯝ ꯌꯥꯝ ꯍꯦꯟꯗꯧꯔꯤ ꯑꯩ ꯈꯣꯏꯗꯧꯁꯦ ꯌꯥꯝ ꯁꯧꯒꯠꯇꯧꯔꯤ ꯃꯁꯝꯁꯦ ꯑꯃꯨꯛꯇ ꯐꯣꯏꯒꯦ ꯏꯃꯥ ꯃꯁꯤꯗ ꯑꯌꯤꯡꯕꯤꯅ ꯍꯦꯔꯩꯁꯦ ꯀꯔꯤ ꯋꯥꯉꯥꯡ ꯁꯉꯥꯡꯅꯣ ꯈꯨꯠ ꯌꯥꯎꯅ ꯈꯟꯅꯕ ꯌꯥꯝꯅ ꯄꯥꯝꯕꯒꯤ ꯃꯑꯣꯡꯂꯣ ꯑꯍꯜ ꯑꯃ ꯂꯩꯔꯤ ꯍꯥꯏꯕꯒꯤ ꯊꯛꯁꯤ ꯈꯥꯁꯤꯁꯨ ꯀꯔꯤꯝꯇ ꯅꯥꯏꯗꯕ ꯅꯪꯕꯨ ꯀꯔꯝꯕ ꯃꯧꯅꯣ ꯍꯩ ꯃꯧ ꯑꯐꯥꯎꯕꯤ ꯅꯪꯒꯤ ꯍꯛꯇꯛꯇ ꯏꯃꯥꯁꯦ ꯂꯩꯀꯥꯏ ꯃꯃꯥꯡꯗ ꯏꯀꯥꯏꯕꯤꯔꯨ ꯈꯨꯝꯂꯕꯅꯦ ꯈꯪꯉꯕ ꯍꯣꯏ ꯏꯆꯦꯗꯤ ꯌꯥꯝꯅ ꯐꯕꯤꯅꯦ ꯃꯕꯨꯡ ꯑꯄꯥꯎ ꯌꯥꯝꯅ ꯐꯕꯤ ꯑꯩꯅꯦ ꯊꯕꯛ ꯂꯣꯏꯁꯤꯟꯒꯗꯕ ꯌꯥꯝꯅ ꯂꯩ ꯌꯥꯝ ꯋꯥꯠꯂꯤꯌꯦ ꯅꯈꯣꯏ ꯀꯣꯟ ꯁꯤꯟꯅꯗꯨꯅ ꯈꯠꯅꯕ ꯑꯩ ꯁꯪꯗꯦ
nathau tawjaru chalo saubana helaba saibina ayingbi nakta sangsinduna posai singse chakhumda yam thuna hunjilo honjiloi su odi honjiloi nang kaidoge habino adu oiradi nang asi haidra sauning manbana makhut aduna manaw nupigi masamdo tap hekta phoiba hawi ayingbisu aigi samgase hekta phoire masi ainadi isina haiduna khutka dum yawda laklaga nangni hekta igi samsi phoiraba nahan makhaidi isina haiduna aidumak mayengbiduna lakpani kasidi lemna thare khangidana masu masigi masamdo phoijili makhoyani sumang mayaduda masam phoinaduna yam kana khanari lei mahaldi mamawani gi matawdu ubada yam nungai jaramtri hay nakhoi bu thadok na haibani ne adum na tawai dine nakhoi bu hay mawa tombi nasigi na sam phoi ribido thadu ne masam do loina kin matare mawa hal nang su khara hal leikai gi mi loina taba tare haiwa ne toi bu thadok nang ne he mamawani bu khamdok na ba kana khonai kona thangda usina sina aying biga saibiga khanaram bu tokli chaibi masamana dei pha phari masamna puna hai angang na khangdana asu yamna masong pak nai da ba ai ki ku khangan ge bana hona sakto na sakto yening di sapikro ai na taw thabam ta yingsin birakat horen da ngai na o ko kap ka da ba matam du da nang khangani na na hayo kap ka dori bisi bu kanano nang lo ai ro ai di phana ba yam nok ningli lei mahalna chaibi da yeng du na hai yare to kangdara masu mana pammo sidane tawjara san yare imung de sanglo makoyani imung de sangkre ayingbin haizawi aina tawu thaba khudi makta asu yam yingsin bi sibu karigino haibani udong na sunya yingsin kraponi mawam de lawde hari basine na asumna matam so singkre dumina tasilakla matamni matam sida sanahal ga sana tombagadu thabak halaklami makoyani yum tamna sanglaklammi makoyani ne sanglakpada sangoi kasila duda maikhu ka du leibadu he urui manakta phamliba yingbidi yengduna sana tombana hai ayingbe nangdi aduda kadoriba nati sak thonglibro nangi dubo kaigino masida sak thonglibade chakhumda thongwa yadabro chakhum gaidorage masida yingbina hawgalaktuna mapuroibagi manakta sangsilaktuna asumna hai ho chakhum do kashu tawdi aikhoini kasidagi tongana sarabani chakhum masadri pawbudi afam sida chakhum oirasena tawba ainasu marang nangonda haribadudi wafam asi tabada sanatomba mahak khangsaw sawi nang matoinara asumna taw haina nangonda kanana hai kanagi tongana sabada silai pose singsa chakhum tamna yam thun honjilo kaina nupa nang mu ngawrabro aina tawribasa aikhoini gi phanabani sibu kayam kaiba thabak isi hoina imaga puna sajarasani aikhoini na sida tongana sajarasi imongdagi leimhalga saubigasu mapana tholai sanatombana mamada unsinduna hai ma namau nupina sum tawribasi imana kaisu wahaidabro sibu phajaba thabaklo asumna tawbu kanana honage mana tawrubusu imana khara yade haina khama yadabro masida saibino oina asumna khumi sanatomba imaga khoini sangduna ne mangonda asumna tawgano miki mangda phajade haina yam kana haibani tawdanaba phana kana themi adubu mahani yaba kawba leite sanatomba tu nangi nupi sina mana tawba thabakta aina haipa sai haiduna aigi samsya phoiribani madu pumnamak imana loina horibani thajadraga imada hang ayingbina isya hinjin muwakadi haina kumsida aigi sam phoigibadu isena hana phoiba natro madudi nangi nauna tawdu nanine tumina leirama sanahalna manaw nupada hai sanatomba nangami saw-sawna leina karino aina tari pause karino aina uriba saktam sibo asumna kanan tawba hongnai laibak thiribi imana masa khoyanida kari wahai tatana hai nang kari gi madu kawi sanatomba mayamagi wasi tabada ma khang saw-sawduna manakta lepliba magi nupi ayingbibu makut thaduna phuba hawi hayo tawkija asumna tawkija hayo moiraga karigino yum madu leiramliba yoisinga nushi chana leiminege haina khanbagi mahutta yum thugaina honariba nang yamna phattabu nupini mane makubu nungsiba ngamdabu nupini nang ngasi abanu sidagi mafam asida nang leba yare karigi imana pamna thabukbu nangna tawri ngasidigi nang mafam asidagi sakkigadabani asi haiduna phui makhoi loina chaplep tu lei
ꯂꯩꯃꯍꯜꯅꯗꯤ ꯌꯦꯡꯕ ꯉꯝꯗ꯭ꯔꯗꯨꯅ ꯃꯆꯥꯅꯨꯄꯥꯒꯤ ꯑꯁꯥꯎꯕꯗꯨꯕꯨ ꯈꯥꯝꯅꯕ ꯍꯣꯠꯅꯩ꯫ ꯏꯃꯥꯒꯤ ꯕꯨꯡꯉꯣ ꯌꯥꯔꯦ, ꯑꯗꯨꯝꯅ ꯇꯧꯕ ꯍꯧꯅꯗꯦ, ꯏꯃꯧꯗ ꯑꯗꯨꯝꯅ ꯐꯨꯕ ꯍꯧꯅꯗꯦ꯫ ꯑꯌꯤꯡꯕꯤ ꯆꯩꯅꯥꯗꯨꯅ ꯃꯍꯥꯛ ꯃꯃꯤꯠꯇꯒꯤ ꯃꯄꯤ ꯀꯌꯥ ꯁꯤꯟꯊꯗꯨꯅ ꯀꯞꯂꯤ꯫ ꯃꯄꯨꯔꯣꯏꯕꯒꯤ ꯆꯩꯐꯨ ꯑꯁꯤꯗ ꯃꯥꯒꯤ ꯐꯠꯇ꯭ꯔ ꯄꯨꯛꯆꯦꯜ ꯑꯗꯨ ꯃꯆꯨ ꯑꯃ ꯑꯣꯜꯂꯛꯂꯤ꯫ ꯁꯅꯥꯇꯣꯝꯕꯅ ꯃꯥꯒꯤ ꯅꯨꯄꯤꯕꯨ ꯐꯨꯕ ꯂꯦꯞꯇꯦ, ꯃꯥꯕꯨ ꯃꯄꯥꯝꯗ ꯆꯠꯇꯨꯅ ꯂꯩꯈꯤꯅꯕ ꯀꯟꯅ ꯍꯥꯏꯔꯤ꯫ ꯑꯌꯤꯡꯕꯤꯅ ꯃꯅꯦꯝꯒꯤ ꯅꯥꯛꯇ ꯆꯪꯁꯤꯟꯗꯨꯅ ꯃꯅꯦꯝꯒꯤ ꯃꯈꯣꯡ ꯀꯣꯟꯗꯨꯅ ꯍꯥꯏꯖꯩ, ꯏꯃꯥ, ꯅꯃꯧꯕꯨ ꯑꯃꯨꯛꯇ ꯀꯟꯕꯤꯌꯨ, ꯅꯃꯧ ꯇꯁꯦꯡꯅ ꯏꯃꯥꯒꯤ ꯃꯐꯝꯗ ꯌꯥꯝꯅ ꯂꯥꯟꯈ꯭ꯔꯦ, ꯏꯃꯥ, ꯅꯃꯧꯕꯨ ꯑꯃꯨꯛꯇ ꯀꯟꯕꯤꯌꯨ꯫ ꯏꯃꯥꯒꯤ ꯕꯨꯡꯉꯣ ꯌꯥꯔꯦ, ꯏꯃꯧ ꯐꯨꯕꯗꯣ ꯂꯦꯞꯂꯣꯅꯤ ꯅꯪꯕꯣ꯫ ꯆꯥꯏꯕꯤꯅ ꯁꯅꯥꯇꯣꯝꯕꯅ ꯄꯥꯔꯤꯕ ꯆꯩ ꯑꯗꯨ ꯃꯨꯟꯗꯨꯅ ꯂꯧꯊꯣꯛꯏ꯫ ꯑꯌꯤꯡꯕꯤꯅ ꯀꯞꯇꯨꯅ, ꯏꯆꯦꯒꯤ ꯃꯐꯝꯗ ꯅꯅꯥꯎ ꯌꯥꯝ ꯂꯥꯟꯈ꯭ꯔꯦ, ꯅꯅꯥꯎꯕꯨ ꯑꯄꯪꯕꯤꯅꯤ ꯍꯥꯏꯅ ꯈꯟꯗꯨꯅ ꯅꯅꯥꯎꯅ ꯂꯥꯟꯈꯤꯕ ꯄꯨꯝꯅꯃꯛ ꯏꯆꯦꯅꯃꯛꯇ ꯉꯥꯛꯄꯤꯌꯨ ꯏꯆꯦ꯫ ꯏꯅꯥꯎꯅ ꯀꯔꯤꯒꯤ ꯂꯥꯟꯒꯅꯤ? ꯏꯅꯥꯎ ꯂꯥꯟꯗꯦ ꯏꯆꯦ, ꯌꯥꯔꯦ ꯀꯞꯂꯒꯅꯨ, ꯏꯃꯥ, ꯅꯃꯧꯕꯨ ꯉꯥꯛꯄꯤꯌꯨ꯫ ꯌꯥꯔꯦ ꯌꯥꯔꯦ, ꯏꯃꯧꯅ ꯋꯥꯈꯜ ꯇꯥꯔꯛꯄꯁꯤꯕꯨ ꯏꯃꯥꯅ ꯅꯨꯡꯉꯥꯏꯕꯅꯦ ꯑꯅꯤꯁꯨꯅ ꯂꯩꯇ꯭ꯔꯦ꯫ ꯏꯃꯥ ꯑꯃꯗꯤ ꯏꯆꯦꯅ ꯍꯥꯏꯕ ꯋꯥ ꯄꯨꯝꯅꯃꯛ ꯑꯩ ꯏꯟꯗꯨꯅ ꯉꯁꯤꯗꯒꯤ ꯆꯠꯂꯒꯦ, ꯑꯩꯈꯣꯏ ꯄꯨꯟꯅ ꯌꯨꯝ ꯑꯁꯤꯗ ꯅꯨꯡꯁꯤ ꯆꯥꯟꯅ ꯂꯩꯃꯤꯟꯅꯔꯁꯤ꯫ ꯑꯁꯨꯝꯅ ꯅꯨꯃꯤꯠ ꯑꯁꯤꯗꯒꯤ ꯑꯌꯤꯡꯕꯤ ꯃꯍꯥꯛ ꯋꯥꯈꯜ ꯇꯥꯈꯤꯔꯝꯃꯤ꯫